ꯑꯗꯨꯒ ꯑꯩꯅ ꯃꯊꯪꯗ ꯎꯠꯇꯣꯏꯁꯤꯅ ꯀꯩꯅꯣ ꯀꯧꯋꯦꯀꯣ ꯑꯩ ꯗꯦꯁꯤꯞ ꯇꯣꯞꯁ ꯇꯜꯂꯦꯕ ꯑꯩ ꯏꯁꯩꯗꯣ ꯃꯨꯊꯠꯈ꯭ꯔꯣ ꯍꯦ ꯁꯣꯏꯔꯦꯍꯦ ꯁꯤꯗꯤ ꯁꯣꯏꯔꯦꯍꯦ ꯏꯕꯦꯝꯃ ꯍꯣꯏ ꯇꯧꯅꯣ ꯑꯗꯨꯃꯥꯏꯅ ꯑꯁ ꯇꯜꯂꯦꯕ ꯌꯥꯝ ꯌꯦꯠꯂꯦ ꯀꯃꯥꯏꯅ ꯇꯧꯅꯩꯗꯤ ꯍꯜꯂꯣ ꯒꯥꯏꯁ ꯍꯜꯂꯣ ꯑꯩꯁꯦ ꯑꯁꯦꯡꯕꯗꯤ ꯀꯩꯅꯣꯅꯦ ꯑꯩ ꯏꯟꯇ꯭ꯔꯗꯛꯁꯟꯁꯦ ꯉꯁꯥꯏꯅ ꯅꯝꯕ ꯂꯣꯏꯈ꯭ꯔꯦꯕ ꯑꯩꯒꯤ ꯍꯧꯖꯤꯛꯁꯦ ꯑꯩ ꯏꯗꯤꯠ ꯇꯧꯒꯦ ꯇꯧꯔꯝꯕꯅꯦ ꯑꯩꯅ ꯑꯩꯒꯤ ꯚꯤꯗꯤꯑꯣꯗꯣ ꯏꯗꯤꯠ ꯇꯧꯒꯦ ꯇꯧꯕꯒ ꯀꯩꯅꯣꯁꯦ ꯏꯟꯇ꯭ꯔꯗꯛꯁꯟ ꯌꯥꯎꯔꯝꯗ꯭ꯔꯦꯕ ꯑꯩꯅ ꯉꯁꯥꯏ ꯐꯖꯅ ꯅꯥꯟꯅ ꯅꯝꯈꯤꯕꯗꯣ ꯌꯥꯎꯔꯝꯗ꯭ꯔꯦ ꯑꯗꯩ ꯏꯟꯇ꯭ꯔꯗꯛꯁꯟ ꯌꯥꯎꯗ꯭ꯔꯗꯤ ꯌꯥꯝ ꯐꯖꯗ꯭ꯔꯦꯗꯅ ꯑꯗꯩ ꯀꯩꯝ ꯌꯥꯎꯔꯝꯗ꯭ꯔꯦꯕ ꯑꯩ ꯍꯦꯛ ꯗꯛ ꯂꯥꯎꯅ ꯑꯗꯨꯝ ꯍꯧꯖꯤꯟꯈ꯭ꯔꯦꯕ ꯍꯥꯏꯗꯤ ꯑꯩꯅ ꯁꯦꯞ ꯇꯧꯔꯝꯗꯕꯗꯣ ꯅꯝꯃꯒ ꯁꯦꯞ ꯇꯧꯔꯝꯗꯕꯗꯣ ꯑꯗꯨꯒꯤꯅꯦ ꯑꯩꯁꯨ ꯌꯥꯝ ꯅꯨꯡꯉꯥꯏꯇꯗꯅꯅꯦ ꯑꯗꯨꯝ ꯍꯣꯏ ꯑꯗꯨꯝ ꯅꯝꯁꯜꯂꯒꯦꯅ ꯑꯩꯁꯨ ꯍꯧꯖꯤꯛ ꯅꯝꯒꯦ ꯇꯧꯔꯤ ꯅꯝꯃꯤꯅꯦꯕꯀꯣ ꯑꯗꯣ ꯍꯣꯏ ꯍꯜꯂꯣ ꯒꯥꯏꯁ ꯋꯦꯜꯀꯝ ꯕꯦꯛ ꯇꯨ ꯃꯥꯏ ꯆꯦꯅꯦꯜ ꯑꯗꯨꯝ ꯍꯥꯏꯖꯜꯂꯦ ꯑꯗꯣ ꯍꯧꯖꯤꯛꯁꯦ ꯌꯥꯝꯁꯨ ꯁꯥꯏꯌꯦ ꯑꯗꯣ ꯑꯩ ꯀꯨꯏꯔꯕꯩ ꯃꯇꯨꯡꯗ ꯍꯧꯖꯤꯛ ꯚꯤꯗꯤꯑꯣꯁꯦ ꯅꯝꯃꯛꯏꯅꯦꯕꯀꯣ ꯀꯨꯏꯔꯦ ꯍꯥꯏꯗꯤ ꯍꯧꯖꯤꯛ ꯏꯃꯨꯡꯗ ꯑꯅꯥꯕ ꯌꯥꯎꯕꯒꯤ ꯅꯝꯕꯁꯨ ꯅꯨꯡꯉꯥꯏꯇꯕꯒꯤ ꯑꯗꯒꯤ ꯊꯕꯛꯁꯨ ꯌꯥꯝ ꯆꯤꯟꯅꯕꯀꯣ ꯑꯗꯨꯒꯤ ꯑꯗꯨꯃꯥꯏꯅ ꯇꯧꯕꯒꯤ ꯑꯩꯁꯦ ꯚꯤꯗꯤꯑꯣꯁꯦ ꯊꯥꯒꯠꯂꯛꯇꯕꯅꯦ ꯑꯗꯨꯅꯦ ꯀꯨꯏꯁꯨ ꯀꯨꯏꯔꯦ ꯑꯩꯅ ꯅꯝꯃꯛꯇꯕꯀꯣ ꯅꯨꯃꯤꯠ 4-5ꯅꯤ ꯁꯨꯔꯦꯗꯅ ꯁꯨꯃꯥꯏꯅ ꯀꯥꯜꯂꯕꯅꯤꯅ ꯍꯣꯏ ꯑꯩꯒꯤ ꯌꯨꯇ꯭ꯌꯨꯕꯁꯦ ꯍꯤꯡꯗꯕꯒ ꯆꯞ ꯃꯥꯟꯅꯔꯦꯕ ꯑꯗꯨꯅ ꯑꯩꯁꯨ ꯉꯁꯤꯗꯤ ꯊꯥꯒꯠꯂꯒꯦꯅ ꯑꯩ ꯅꯝꯕꯅꯦ ꯑꯗꯣ ꯑꯩꯒꯤ ꯇꯣꯄꯤꯛꯁꯦ ꯑꯩ ꯀꯩꯅꯣꯅꯦ ꯗꯤꯐ꯭ꯔꯦꯟ ꯇꯥꯏꯞꯁ ꯑꯣꯐ ꯕ꯭ꯔꯥ ꯗꯦꯠ we can pair with different dress type ꯑꯩꯈꯣꯏꯒꯤ ꯅꯨꯄꯤꯗ ꯍꯥꯏꯔꯒꯗꯤ ꯑꯩꯈꯣꯏꯗꯤ ꯁꯤ ꯁꯦꯠꯂꯒꯗꯤ ꯁꯤ ꯍꯥꯞꯇꯕ ꯌꯥꯗꯦ ꯍꯥꯏꯗꯤ ꯑꯩꯈꯣꯏꯅ ꯗ꯭ꯔꯦꯁ ꯑꯃ ꯍꯥꯞꯄꯒꯁꯨ ꯀꯩꯅꯣ ꯕ꯭ꯔꯥ ꯑꯃ ꯃꯅꯨꯡꯗ ꯏꯟꯅꯔꯁꯨ ꯕ꯭ꯔꯥ ꯎꯕꯁꯤ ꯅꯨꯡꯉꯥꯏꯇꯦꯗꯅ ꯑꯗꯨꯅ ꯍꯣꯏ ꯁꯤ ꯁꯦꯠꯂꯒꯗꯤ ꯁꯤ ꯂꯩ ꯍꯥꯏꯕꯗꯤ ꯁꯤꯒꯤ ꯗ꯭ꯔꯦꯁ ꯁꯦꯠꯂꯒꯗꯤ ꯁꯤ ꯕ꯭ꯔꯥꯁ ꯂꯤꯠꯄ ꯌꯥꯏꯅ ꯁꯨꯝ ꯂꯩꯕꯗꯣ ꯑꯗꯨꯅ ꯑꯩ ꯖꯁ ꯑꯩꯉꯣꯟꯗ ꯂꯩꯕ ꯅꯣꯂꯦꯖꯇꯣ ꯑꯗꯨ ꯈꯔ ꯁꯤꯌꯔ ꯇꯧꯒꯦ ꯁꯤꯒꯤ ꯚꯤꯗꯤꯑꯣꯁꯦ ꯅꯨꯄꯤꯒꯤ ꯑꯣꯏꯅꯗꯤ ꯑꯣꯏꯔꯅꯤ ꯑꯗꯨꯗ ꯍꯣꯏꯅ ꯁꯤ ꯇꯧꯋꯦꯅ ꯀꯩꯁꯨ ꯏꯀꯥꯏꯅꯤꯡꯉꯥꯏꯗꯤ ꯀꯩꯁꯨ ꯂꯩꯇꯦꯀꯣ ꯀꯩꯅꯣꯗ ꯏꯀꯥꯏꯅꯤꯡꯉꯥꯏ ꯂꯩꯇꯦꯗꯤ ꯃꯤ ꯃꯌꯥꯝ ꯂꯣꯏꯅ ꯕ꯭ꯔꯥ ꯂꯤꯠꯂꯦ ꯂꯣꯏ ꯈꯪꯅꯩ ꯉꯥꯛꯇꯅꯦ ꯑꯗꯨꯅ ꯀꯩꯗꯧꯕꯤ ꯏꯀꯥꯏꯗꯣꯏꯅꯣ ꯅꯠꯇ꯭ꯔꯥ ꯑꯗꯨꯗ ꯍꯣꯏ ꯚꯤꯗꯤꯑꯣꯁꯦ ꯍꯧꯖꯤꯜꯂꯁꯦ ꯑꯗꯣ ꯑꯩꯅ ꯑꯍꯥꯟꯕ ꯎꯠꯇꯨꯕ ꯇꯥꯏꯞꯁꯦ ꯇꯤ ꯁꯔꯠ ꯕ꯭ꯔꯥ ꯀꯧꯋꯦꯀꯣ ꯁꯨꯃꯥꯏꯅ ꯇꯧꯕ ꯕ꯭ꯔꯥꯅꯦ ꯇꯤ ꯁꯔꯠ ꯕ꯭ꯔꯥ ꯀꯧꯋꯦꯕ ꯁꯤꯁꯦ ꯑꯗꯣ ꯁꯤꯁꯦ ꯀꯩꯅꯣꯗ ꯇꯤ ꯁꯔꯠꯒꯨꯝꯕ ꯍꯥꯞꯄ ꯀꯥꯟꯗ ꯀꯝꯐꯣꯔꯇꯦꯕꯜ ꯑꯣꯏꯕꯗꯣ ꯍꯥꯏꯗꯤ ꯀꯃꯥꯏꯅ ꯀꯝꯐꯣꯔꯇꯦꯕꯜ ꯑꯣꯏꯒꯦ ꯍꯥꯏꯕꯗ ꯇꯤ ꯁꯔꯠꯒꯨꯝꯕ ꯂꯤꯠꯄꯁꯦ ꯑꯩꯈꯣꯏꯁꯦ ꯄꯥꯛꯁꯜꯂꯤꯗꯅ ꯑꯗꯨꯅꯦ ꯁꯤꯁꯤꯅ ꯑꯃꯨꯛ ꯄꯥꯛꯁꯜꯂꯔꯣꯏꯕꯀꯣ ꯁꯤꯅ ꯑꯃꯨꯛ ꯄꯨꯁꯑꯞꯁꯨ ꯌꯥꯎꯋꯦꯕꯀꯣ ꯁꯤꯁꯦ ꯄꯨꯁꯑꯞꯁꯨ ꯌꯥꯎꯕꯅꯤꯅ ꯑꯗꯣ ꯁꯤꯁꯦ ꯑꯩꯅ ꯁꯤ ꯂꯤꯠꯂꯒ ꯎꯠꯀꯗꯕꯗꯣ ꯂꯤꯠꯄꯗꯤ ꯌꯥꯔꯣꯏꯗꯅ ꯀꯩꯅꯣꯗ ꯐꯣꯔꯦꯟ ꯅꯠꯇꯕꯅꯤ나 ꯑꯗꯨꯅ ꯑꯩ ꯇꯤ ꯁꯔꯠ ꯍꯥꯏꯗꯤ ꯁꯤꯒ ꯄꯥꯕꯗ ꯀꯃꯥꯏꯅ ꯇꯧꯒꯦ ꯍꯥꯏꯕꯗ ꯇꯤ ꯁꯔꯠꯒꯨꯝꯕꯗꯤ ꯍꯥꯞꯄꯛꯑꯒꯦ ꯇꯤ ꯁꯔꯠ ꯍꯥꯞꯄꯒ ꯎꯠꯂꯛꯀꯦꯕꯀꯣ ꯀꯃꯥꯏꯅ ꯇꯧꯒꯦ ꯍꯥꯏꯕꯁꯦ ꯑꯗꯣ ꯁꯤꯁꯦ ꯄꯨꯁꯑꯞꯁꯨ ꯌꯥꯎꯕꯅꯦ ꯑꯗꯨꯒ ꯀꯝꯐꯣꯔꯇꯦꯕꯜꯁꯨ ꯑꯣꯏꯕ ꯑꯗꯨꯒ ꯁꯤꯒꯤ ꯃꯔꯤꯁꯨ ꯌꯥꯎꯏꯗꯅ ꯇꯤ ꯁꯔꯠꯒꯨꯝꯕ ꯍꯥꯞꯄꯗꯤ ꯃꯔꯤꯒꯨꯝꯕ ꯌꯥꯎꯗ꯭ꯔꯗꯤ ꯌꯥꯗꯦ ꯅꯠꯇ꯭ꯔꯥ ꯑꯗꯣ ꯁꯤꯁꯦ 2-in-1ꯅꯦꯕ ꯑꯁꯦꯡꯕꯩꯗꯤ ꯁꯤꯁꯦ ꯂꯧꯊꯣꯛꯑꯒ ꯁ꯭ꯇ꯭ꯔꯦꯞꯂꯦꯁ 브라ꯗꯣ ꯑꯗꯨ ꯑꯣꯏꯔꯁꯨ ꯌꯥꯏꯑꯕ ꯑꯗꯨꯅꯦ ꯑꯗꯨ ꯂꯤꯠꯂꯒ ꯎꯠꯂꯛꯑꯒꯦ 하고 싶어 뒤느끼고 싶고 이런 시간들이 모여 피어나나 싶어 이어폰을 꼈어 보면서 나 봤던 우주 비행하고 싶어 멀미약을 삼켜 나의 내면에 건질 ꯑꯗꯨꯒ ꯑꯩꯅ ꯃꯊꯪꯗ ꯑꯩꯅ ꯎꯠꯇꯣꯏꯁꯤꯅ ꯁꯤꯒꯤꯁꯦ ꯑꯦꯗꯦꯁꯤꯞ ꯕ꯭ꯔꯥ ꯀꯧꯋꯦꯕꯀꯣ ꯑꯦꯗꯦꯁꯤꯞ ꯀꯧꯋꯦ ꯑꯗꯨꯒ ꯁꯤꯁꯦ ꯀꯩꯗ ꯁꯤꯖꯤꯟꯅꯒꯦ ꯍꯥꯏꯕꯗ ꯑꯩꯈꯣꯏꯅ ꯕꯦꯛꯂꯦꯁ ꯗ꯭ꯔꯦꯁꯀꯨꯝꯕ ꯍꯥꯞꯄꯁꯨ ꯕꯦꯛꯂꯦꯁ ꯇꯣꯞꯁ ꯃꯅꯤꯡꯗ ꯈꯔ ꯃꯅꯤꯡ ꯀꯣꯠꯄꯗꯣ ꯑꯗꯨꯒꯨꯝꯕꯗꯣ ꯃꯅꯤꯡ ꯌꯥꯎꯗꯕꯗꯣ ꯑꯗꯨꯒꯨꯝꯕꯗ ꯍꯥꯞꯅꯤꯡꯉꯥꯏꯒꯤ ꯕ꯭ꯔꯥꯅꯦꯕꯀꯣ ꯑꯗꯣ ꯁꯤꯁꯦ ꯑꯩꯉꯣꯟꯗ 2 types ꯂꯩꯌꯦ ꯁꯤꯁꯦ ꯃꯅꯤꯡꯗ ꯁꯨꯃꯥꯏꯅ ꯃꯅꯤꯡꯗ ꯁꯨꯃꯥꯏꯅ ꯀꯩꯅꯣ ꯌꯥꯎꯋꯦꯕꯀꯣ ꯒ꯭ꯂꯨꯗꯣ ꯅꯞ ꯂꯥꯎꯕꯅꯦ ꯁꯨꯃꯥꯏꯅ ꯑꯗꯨꯝ ꯅꯞꯇꯣꯏꯅꯦꯕ ꯑꯗꯨꯒ ꯑꯃꯅ ꯑꯩꯉꯣꯟꯗ ꯂꯩꯔꯤꯁꯦ ꯁꯨꯃꯥꯏꯅ ꯇꯧꯋꯦꯕꯀꯣ ꯁꯤꯗꯤ ꯑꯅꯧꯕꯅꯦ ꯑꯃꯁꯤꯅ ꯑꯩ ꯅꯍꯥꯟ ꯁꯤꯖꯤꯟꯅꯕꯅꯦ ꯁꯤꯁꯦ ꯑꯩꯅ ꯍꯟꯗꯛ ꯑꯅꯧꯕ ꯆꯦꯟꯕꯅꯦꯕ ꯀꯃꯥꯏꯅ ꯇꯧꯒꯦꯗꯣ ꯁꯨꯝ ꯑꯩꯁꯨ ꯇ꯭ꯔꯥꯏ ꯇꯧꯅꯤꯡꯕꯗꯣ ꯑꯗꯨꯒ ꯁꯤꯁꯤꯅ ꯑꯃꯨꯛ ꯌꯥꯝꯅ ꯀꯝꯐꯣꯔꯇꯦꯕꯜ ꯑꯣꯏꯗꯕ ꯃꯤ ꯍꯥꯏꯗꯤ ꯁꯨꯃꯥꯏꯅ ꯍꯥꯞꯄ ꯀꯝꯐꯣꯔꯇꯦꯕल ꯑꯣꯏꯗꯕ ꯃꯤꯗꯣ ꯑꯗꯨ ꯃꯁꯥꯒꯤ ꯆꯣꯏꯁ ꯑꯣꯏꯕ ꯌꯥꯏ ꯁꯤꯗꯤ ꯃꯁꯥꯒꯤ ꯀꯩꯅꯣꯁꯨ ꯍꯥꯞꯄꯦꯕ ꯑꯃꯁꯤꯅ ꯍꯥꯞꯇꯦꯗꯅ ꯁꯤꯁꯤꯅ ꯁ꯭ꯇ꯭ꯔꯦꯞꯂꯦꯁ ꯀꯩꯅꯣꯗꯣ ꯆꯦꯝꯆꯥ ꯁꯤ ꯎꯗꯕꯁꯦ ꯀꯩ ꯀꯧꯋꯦ transparent wise kaw sorry si transparent strap se yawebuko adu yarakpanina sida hapninga yarakpanina sum mem comfortable oido smaina nap hapaga comfortable oido mi dum si hapaga dum si na byani sina khan nungai buko si jo chamana na glue nap pine ba to sida plastic yawe se
sisu glue na pineba ko sino mu khar lumme sino mu lumme ba du yam softy oi soft hai jam tina soft oi ba ko adu ga ama sina mu fi oi tawi da na ko sina fi oi de sidi shu bu shu ai hai ba ko sidi dum set pa du nuai ni sidi lip pa du nuai ni ba ko yam soft oi ba si material yam soft oi e adu ga sweat ju shu thok to man de ama sina mu yam sweat thoka le ba ko glue su ga ka yam nuai ta ba di oi ba ko adu ga khoi na si khoi na happy je id khoi na backless mu ha ba kan da bra gum bu ba se yam na khoi da yam comfortable oi da ba do mai na du oi da na confident oi da ba du sa na kai u ga tra khol na pa khal na adu na hoi si je mi amana sum lai ta ba di ya de da ne da wala ge thang Sina sigi se sports bra ko iko sports bra sigi sports bra je kaida khoina sina na habda sidi adi optional hoina sum hapne ba id khoina comfortable oina khoina workout guma tawrsu or khoina sum t-shirt gum hapasu brand gum lipa haina da mi shu leidana adune sports gum sanaba mi or adum bada sidi gam maru ko yam important oi bane si bra je du ni aduga koina lamje ngom che su khoi gum ba to hapa siam nungai tamne na bane ba aduna si widi sina sport bar ni na aroi sine maru oi ba ado ai han aina sigi mamang video dena dia way ama to video adu gi free to aina mu machu do yamna thi na white to yam phajana white oi joina aina machu sangjen bane ba kim tu style de ha phajaga color mari ne langi se kadawa lilaga ne hena phajagani ai lilaga mu lange to pe to se dai lilaga ne hena kham ne ha lilaga ne hena phajagani aduga haina mathang do utisina sije plung bra ko ibuka plung bra je kai de sina ga smaina kai different way ga ba sije smaina mayai kut pa je b shape lak pa je khoina kai dress b shape ta bu gum dress gum hap pa da sin ngai ne aduga khoina dum dress hap pa je khoi di like uba do confident na tra sina uroi ko si hap pa di uroi ba haidi so to uroi ba aduga pick pa su yamna sije kanai ba chonghan ba man do adune push up su inka pu share dana adugi ne ado aigi di yam dwaina bi se ta dress am le ba adune sije amaroe be mo de dene mana khaidi mi jam jam na dum keno mali laga mana uhun ba dum yaw dana ado sine uroi ba ni dana adune dum ullaga mu ullage 이해하고 싶어 뒤늦기고 싶고 이런 시간들이 모여 피어나나 싶어 이어폰을 꼈어 꿈에서 나 봤던 우주 비행하고 싶어 멀미약을 삼켜 나는 내면의 건지 패딩 입은 애 같아 아무 패딩이랑 똑같지 넌 그럼 어차피 난 열심히 mathangda aina utusina strapless bra ko we smaina strapless oi bade push up su oi ko push up plus strapless bra adune sisina mo khoina off shoulder gumba hapakanda udaningai gi mari du udana bado adu ne adu ga sise khoina atoba du leiba khoina off shoulder da khoi ju hapning bagum lei di khoi sije transparent happy ai ba transparent mari do strap to du happy ai du ga hapaga adum mi haina da bu su yawi dana adu ne adu
ꯑꯗꯨꯒ ꯁꯤ ꯎꯠꯄꯗꯁꯨ ꯏꯀꯥꯏꯅꯤꯡꯉꯥꯏ ꯂꯩꯇꯦꯀꯣ ꯀꯩꯅꯣ ꯃꯤ ꯂꯣꯏ ꯂꯤꯠꯂꯦ ꯈꯪꯉꯤ ꯉꯥꯛꯇꯅꯦ ꯑꯗꯨꯅ ꯑꯩꯁꯨ ꯃꯌꯥꯝꯒꯤ ꯀꯥꯟꯅꯒꯗꯕꯗꯣ ꯁꯨꯝ ꯎꯠꯆꯕꯅꯦꯕꯀꯣ ꯍꯥꯏꯗꯤ ꯅꯨꯄꯤꯗ ꯑꯣꯏꯅ ꯃꯦꯟ ꯑꯣꯏꯅ ꯅꯨꯄꯤꯒꯤ ꯑꯣꯏꯅ ꯁꯤꯒꯤ ꯚꯤꯗꯤꯑꯣ ꯁꯦꯝꯕꯅꯦ ꯑꯗꯨꯅ ꯃꯌꯥꯝ ꯀꯥꯟꯅꯩ ꯈꯜꯂꯒꯗꯤ ꯃꯌꯥꯝ ꯂꯥꯏꯛ ꯑꯃꯗꯤ ꯁꯕꯁꯀ꯭ꯔꯥꯏꯕ ꯑꯦꯟ ꯁꯦꯌꯔ ꯇꯧꯕ ꯀꯥꯎꯕꯤꯔꯒꯅꯣ ꯑꯗꯩ ꯚꯤꯗꯤꯑꯣꯁꯤ ꯃꯇꯥꯡꯁꯤ ꯂꯣꯏꯁꯤꯟꯖꯔꯒꯦ ꯕꯥꯏ ꯒꯥꯏꯁ ꯊꯦꯡꯛꯁ ꯐꯣꯔ ꯋꯥꯆꯤꯡ ꯇꯤꯜ ꯗ ꯑꯦꯟ